लेबाक से फिवम से यौरीबसे हूँ खतंग शांति ओरपसीद खतंग इंदरको इलेक्शन यौसलपगे मैम जी नागे थोदोक मैम लोन काउरे लोन काउरे हंदक की इशूजना अखोई प्रजा मैम मिकप थोले है मेकअप थोपम थोपने याम तीन मेकअप थोपम थोपनी सिदा अखोई ज्ञान ताहबम थोपनी लेबाक से फिवम से यौरीबसे हूँ खतंग शांति ओरपसीद खतंग इंदरको इलेक्शन यौसलपगे मैम जी नागे थोदोक मैम लोन काउरे लोन काउरे हजिक दशा ताहौरीजे रिलीफ लेब कांगू यूम मिसिंग थोकी इमुंग मनुंग खितने कप्पले होइसिंग अतैदि लोइना हजिक भोट की किनो लोइना गाउरे अदि करीमता खंद्रे कमाइन थोखिबनो कदबै थोकनो हजिक मो काउथोकरे अदि मा मसा मसादा थोक्तबनिना अदि अखोइदा थोक्तरबनिना अदुना थोक्तर लोरे भाबता लेग्रे बासी अखोइ खंदे अखोइ प्रजा मैम जे तसि नुंसी आइजे इलेक्शन तोइबनो पामने असमाना ngang याबा जानते भोट फंगोइदनि आई भोट फंगोइ मथौ तादे तसिना आई अचुम हाइताबनि केनो भोट फंग पीबदना मोय अपामनिंद आई हाइबम थोपदे हाइनेदि प्रजा खतंग ज्ञान तासे हाबनि सी सुक यामना अखोइ मतमजिदा वारिजे हाइंग अखोइ तुंगदा थोकदा इचासिंग अखोइना ngasi simamdragadi matamda simbiramdabini ngasi अखोइ वारिजे ngasi अखोइना मु simbiramdagadi अखोइ इचासिंग केयो ने जो मुन खंदगदबने अदु खंदबैने तौरजे आई पर्सनल इंटरेस्ट ले तौना लेरे अदु पॉलिटिक्स हाबजे डर्टी पॉलिटिक्स हाबदो अदुम ओइ लेरने बसी यार होय अखोइ अखोइ याव कांद डर्टी पॉलिटिक्स सेमदोगा पॉलिटिक्स से यामना फजब पोट अमनि फजब पोटने पॉलिटिक्स हाजे मैम सेवा तब नुआगर पोटने मैम मतेंग पांगबजे नुआगर पोटने मैम बो पीब ब्लेसिंग पीब छिंदो अदु ओइदोरे असुम डर्टी दुम ओहिंदुबिगी डर्टी ने हेल याम मसिंग जामबैना अखोइ खरजदि दुम अंगावत ता तो एबा दुम थतमु अखोइ प्रजा मैम जो ज्ञान तागदरा ताबम थोकराना खलगा बोट यौरगदि ज्ञान मांगबै तातो मु उरे ओनजु उबो हौरे मसे नुआजति ना हाइनिंगे तसेंगना आइजे एक्टर ओरमद्रगदि ngasi aina politics तौरजे तौरमदुबसे तसेंगना आई ngasi aingonda मैम की थबक तौनिंगबगी केनोम लाइजे वखनम लाइजे आई तौनिंग फॉर्म दबसे हाइतारे तसेंगना आइना शूटिंग तौब कांदा मरु ओइना आइना चिंग चटपा कांदा हाइतारे आई अखोइगी चिंग की लेहोइ प्रजा मैम जे अंगांग मैम वाहौरिबा मैम जे इसिंग सोकनबेदमक्ता अयुक की पुंग 13 कुमगा काखलकपद पुंग 4 5 चंगे अंगांग अदुगा अखोइगी मोइगी मसमदगा मनिन पुबो साबुन मचाम पुबो अखोइदी खंगदबनिना माइ इरुगे बलुज थुर कोना इसिंग मोइना अदुगी सुंबा वाहौ वाहौ देतरे वाहौ मरम चादना वाहौ बाइतरे अदुगा खुंगंग दजंगा चमानि अवाबा मैम जे उरप कांदा सुदिन चप कांदा थेंगनर पाइतरे अदु खबर चेददि पाउददि पीग्रबने तौग्रबने ल हाइबा अदु तसेंगना फिल्डदि अमदा फंगमदा बाइतरे प्रजा सिंजे सागी लेलेसु हजदबा वांगाम मंगमजदबा कीबदगी ओइगरा नत खंगदबदि ओइगरा अदु मोइ मैम गे तसेंगना मोइ मैम आई सेंबिरे इनेबा मोइ मैम सिनेमा यंबिबदगी काइकु न तबिबदि ngasi ai si film je layuni na ai ju in return moi dong da kinom to bum thui na khan bade kena ai da sin ai Shahrukh Khan guma Salman Khan guma ta di ai dum politics yaw daga ju ai pesa du mating panga dum yam panga du khadi phagda ba akhoi manpugi actor ji pesa pa ji nate tasin haru gadi adu dana sai gi politics ta sai gi changa gadi moi phamum thokpa sai gi piri pithari ba senthang myam sendo moi de yohon do yohon mangam gadra adi additional fund moi gi dam to pokpa ngam gadra na khan bade ge na maruina अदुगी वखल है ताय प्रजा चिंग ले प्रजा मैम खुद ले प्रजा मैम इवन अखोई सिदबो मै अनकपद जो साइड लेबा प्रजा मैम वा वा मैम ले मोगी अइना तंग मतें पांगमद्रा खनबदि आई पॉलिटिक्स सापने हाइजे अदुने तसेंग आई ममांग दे हाना एलजीपी यामी लोजन शक्ति पार्टी ना अखोई रामविलास पासवान की पार्टी माद लेगिद्रे अदु मतुंगदा आइजे अदु याव कांदा जुंगाई ममांग दु याव कांदा आइजे फजन कैंपेन तो बिरे को एलजीपी की अदुगा सागी टिकेट मतंग यो कांदा इलेक्शन यो कांदा दी केतोगे हाबदा साई एलायंस ओबे बीजेपी की मतम दुको अदन आई थोप यारोय हादुरनो थादोकनो हाबदगी आइजे मोइना आइगोंदा हाइब ngamदबा अदुम पाप आई पाउदु फंगाबा काइकुना हानति पुथारो अदि केनोम ऑफर तौ बाय तारेको आइना ए हादु दे तौरोय केनदा आइदी तसेना हाइबुदे आइदी मैम की थबक तौके थोलपनी अदा आइदी बोलेम नि लाउ थोकरे थबक तौजे मैम होजंगरे सिदा आई थोप कांदा आइगी प्रजा मैम आइबु लान सखिनी आई लेफ्ट बे देना केन आई पांदम दि मैम थबक तौतने खलगा पार्टी तोक थोगा इंडिपेंडेंट लेफ्टी इंडिपेंडेंट लेपगा आई होनकी अदुदगी माइथीरे आदि याम फंगी याम फजै आई याम फजना पब्लिक मैम सपोर्ट तौबिरे यंदा भोट छु नम फजना फंगी आई पैसा लुपा मेन बजनते आई याबु इनरेजन थंब ngamgi दबदो अदुन मरम वर आई भोट याम तागिदे आदि याम कन्न तागिदे 82000 हो ताई अदुदगी केदोगे दा आई जे हनकी जितमु अदि बीजेपी जिदा याउसे ना हाइपदगी आई दुम आई सेंगना मतम दु सेंग सिंग दुम हाइलोरे अदि बीजेपी थबक तौबु उइ सेंट्रल लीडर्स मैम नु लागा मनपुर याम कंसर्न होइबा टाइप याम नुसिबि मोंगदा तबु उपुदा हाइबा पार्टी जे केगुम यावगदी ai soidana ai mangjari manglan je mangphawna ngamgani na khanbide ai party yawi adubo khangauda ngasi ki thengnari incident ngasi khoina mayok nari bai tare tholopa kanda
ꯑꯩꯈꯣꯏꯁꯦ ꯈꯜꯂꯝꯃꯤꯁꯦ ꯌꯥꯝ ꯊꯨꯅ ꯂꯣꯏꯒꯅꯤ ꯏꯁꯨꯁꯦ ꯌꯥꯝ ꯊꯨꯅ ꯂꯣꯏꯁꯤꯜꯂꯛꯀꯅꯤ ꯁꯨꯝ ꯈꯜꯂꯝꯕꯅꯦ ꯇꯁꯦꯡꯅ ꯍꯥꯏꯔꯒꯗꯤ ꯍꯞꯇꯥ ꯑꯃꯗ ꯂꯣꯏꯅ ꯊꯥ ꯑꯃꯗ ꯂꯣꯏꯗꯨꯃ ꯁꯨꯝ ꯉꯥꯏꯔꯒ ꯅꯣꯡꯃꯒꯤ ꯁꯨꯝ ꯃꯤ ꯁꯤꯖꯤꯜꯂꯛꯄ ꯑꯗꯨꯝ ꯑꯋꯥ ꯃꯤ ꯃꯩ ꯆꯥꯛꯄ ꯁꯨꯝ ꯋꯥꯕꯁꯦ ꯁꯨꯝ ꯍꯦꯟꯖꯤꯜꯂꯛꯄꯁꯤꯗ ꯑꯗꯨ ꯁꯦꯟꯇꯔꯗꯩ ꯇꯁꯦꯡꯅ ꯋꯥ ꯑꯝꯇ ꯉꯥꯡꯉꯛꯇꯕ ꯀꯥꯟꯗ ꯑꯩꯈꯣꯏꯅ ꯉꯁꯥꯏ ꯑꯩꯅ ꯈꯜꯂꯨꯕ ꯋꯥꯈꯜꯗꯣ ꯃꯣꯏꯅ ꯊꯥꯖꯔꯨ ꯑꯩꯅ ꯃꯣꯏꯗ ꯊꯥꯖꯕ ꯊꯝꯃꯨꯕ ꯄꯣꯠꯁꯤꯡꯗꯣ ꯃꯥꯡꯉꯛꯄ ꯍꯥꯏꯇꯥꯔꯦ ꯑꯗꯨ ꯑꯣꯏꯇꯥꯔꯗꯤ ꯑꯩꯒꯤ ꯂꯩꯕꯥꯛꯁꯤꯕꯨ ꯁꯤ ꯐꯤꯕꯝ ꯌꯧꯔꯕ ꯋꯥ ꯉꯥꯡꯇꯕ ꯄꯥꯔꯇꯤꯁꯤꯗ ꯀꯩꯗꯧꯕ ꯑꯩꯅ ꯌꯥꯎ ꯂꯩꯗꯅ ꯈꯜꯂꯒ ꯑꯩ ꯄꯥꯔꯇꯤ ꯇꯣꯛꯊꯣꯛꯆꯔꯒ ꯑꯩ ꯏꯟꯗꯤꯄꯦꯟꯗꯦꯟꯗ ꯁꯨꯝ ꯂꯩꯕꯅꯤ ꯑꯗꯨꯒ ꯁꯤꯒ ꯁꯨꯝ ꯌꯦꯡꯉꯛꯄ ꯀꯥꯟꯁꯤꯗ ꯑꯩꯈꯣꯏ ꯍꯟꯗꯛꯀꯤ ꯏꯁꯨꯁꯤꯗ ꯁꯨꯝ ꯌꯥꯎꯗꯅ ꯁꯨꯝ ꯂꯥꯛꯑꯦ ꯑꯗꯨꯕꯨ ꯈꯪꯍꯧꯗꯗꯅ ꯏꯂꯦꯛꯁꯟꯁꯤ ꯌꯧꯁꯜꯂꯛꯑꯕꯅꯤꯅ ꯂꯦꯞꯇꯗꯤ ꯌꯥꯗ꯭ꯔꯕꯅꯤ나 ꯑꯩꯅ ꯍꯟꯗꯛꯁꯦ ꯀꯩ ꯄꯥꯔꯇꯤ ꯂꯩ ꯑꯣꯐꯔꯗꯤ ꯌꯥꯝ ꯂꯥꯛꯑꯦ ꯑꯇꯣꯞꯄ ꯅꯦꯁꯅꯦꯜ ꯄꯥꯔꯇꯤꯒꯤꯁꯨ ꯑꯣꯐꯔ ꯌꯥꯝ ꯂꯥꯛꯑꯦ ꯑꯗꯨꯕꯨ ꯑꯩꯅ ꯈꯟꯕꯗ ꯍꯟꯗꯛꯀꯤ ꯃꯇꯥꯡꯁꯤꯗꯗꯤ ꯑꯩꯈꯣꯏꯁꯦ ꯃꯤꯀꯞ ꯊꯣꯛꯄ ꯃꯇꯝ ꯌꯥꯎꯔꯦ ꯍꯥꯏꯇꯥꯔꯦ ꯑꯩꯈꯣꯏꯅ ꯉꯁꯤ ꯁꯣꯛꯏꯕ ꯊꯦꯡꯅꯔꯤꯕ ꯑꯩꯈꯣꯏꯅ ꯑꯋꯥꯕ ꯊꯦꯡꯅꯔꯤꯕꯁꯤꯡꯁꯦ ꯀꯩꯒꯤꯅꯣ ꯍꯥꯏꯕ ꯀꯥꯟꯗ ꯑꯩꯈꯣꯏꯁꯦ ꯅꯦꯁꯅꯦꯜ ꯄꯥꯔꯇꯤꯗ ꯗꯤꯄꯦꯟꯗꯦꯟ ꯌꯥꯝ ꯑꯣꯏꯕ ꯑꯩꯈꯣꯏꯁꯦ ꯑꯦꯗꯤꯛ ꯆꯨꯈ꯭ꯔꯦ ꯍꯥꯏꯇꯥꯔꯦ ꯍꯩꯅꯕꯤ ꯑꯃ ꯑꯣꯏꯈ꯭ꯔꯦꯕ ꯍꯥꯏꯖꯕ ꯅꯣꯟꯖꯕ ꯑꯗꯒꯤ ꯃꯣꯏꯒꯤ ꯁꯨꯝ ꯑꯣꯔꯗꯔ ꯉꯥꯏꯕꯒꯤ ꯆꯠꯅꯕꯤꯁꯦ ꯃꯁꯤ ꯌꯥꯔꯔꯣꯏꯅ ꯈꯟꯖꯕꯗꯒꯤ ꯁꯤ ꯔꯤꯖꯅꯦꯜ ꯄꯥꯔꯇꯤ ꯌꯥꯝ ꯊꯨꯅ ꯃꯅꯤꯄꯨꯔꯗ ꯁꯛꯐꯣꯡꯗꯕ ꯌꯥꯗꯦ MPP ꯍꯥꯏꯕꯁꯦ ꯈ꯭ꯋꯥꯏꯗꯒꯤ ꯋꯥꯟ ꯑꯣꯐ ꯗꯤ ꯁꯦꯀꯦꯟ ꯑꯣꯜꯗꯦꯁ ꯀꯩꯅꯣꯅꯦꯕ ꯑꯩꯈꯣꯏꯒꯤ ꯔꯤꯖꯅꯦꯜ ꯄꯣꯂꯤꯇꯤꯀꯦꯜ ꯄꯥꯔꯇꯤꯅꯦꯕ ꯏꯟꯗꯤꯌꯥꯗꯀꯣ ꯑꯗꯣ ꯌꯥꯝ ꯐꯖꯕꯁꯨ ꯄꯥꯔꯇꯤꯅꯤ ꯌꯥꯝ ꯐꯕꯁꯨ ꯄꯥꯔꯇꯤꯅꯦꯅ ꯈꯟꯖꯕ ꯁꯤ ꯄꯥꯔꯇꯤ ꯀꯩꯒꯨꯝꯕ ꯌꯥꯎꯔꯒꯗꯤ ꯑꯩꯈꯣꯏ ꯃꯅꯤꯄꯨꯔꯁꯦ ꯀꯟꯕꯗ ꯍꯥꯏꯇꯥꯔꯦ ꯑꯩꯈꯣꯏꯒꯤ ꯏꯟꯇꯤꯒ꯭ꯔꯦꯁꯟꯁꯦ ꯁꯥꯒꯠꯄꯗ ꯑꯩꯈꯣꯏꯒꯤ ꯃꯅꯤꯄꯨꯔꯒꯤ ꯑꯣꯏꯕ ꯄꯥꯔꯇꯤ ꯑꯃ ꯁꯦꯝꯃꯒꯗꯤ ꯉꯁꯥꯏꯒꯤ ꯃꯤꯁꯑꯟꯗꯔꯁꯇꯦꯟꯗꯤꯡ ꯂꯩꯅꯔꯤꯕ ꯑꯩꯈꯣꯏ ꯐꯨꯔꯨꯞꯃꯛꯇ ꯃꯤꯁꯑꯟꯗꯔꯁꯇꯦꯟꯗꯤꯡ ꯂꯩꯔꯤꯁꯦ ꯈꯔꯁꯨ ꯌꯥꯝ ꯊꯤ ꯐꯒꯅꯤꯅ ꯈꯟꯕꯗꯒꯤ ꯑꯩ ꯔꯤꯖꯅꯦꯜ ꯄꯥꯔꯇꯤꯁꯦ ꯆꯨꯁ ꯇꯧꯔꯛꯄꯅꯤ ꯑꯗꯨꯒ ꯂꯥꯏꯕꯛ ꯊꯤꯕꯗꯒꯤ ꯍꯥꯏꯇꯥꯔꯦ ꯑꯩꯈꯣꯏꯁꯦ ꯎꯆꯤꯟꯅꯥꯆꯤꯟꯅ ꯇꯥꯡ 22ꯗ ꯏꯂꯦꯛꯁꯟ ꯇꯧꯋꯦ MPPꯒꯤ ꯚꯣꯠ ꯈꯜꯂꯦ ꯑꯩꯈꯣꯏ ꯇꯥꯃꯣ ꯕ꯭ꯔꯣꯖꯦꯟꯅ MPPꯒꯤ ꯄ꯭ꯔꯦꯁꯤꯗꯦꯟ ꯑꯣꯏꯔꯦ ꯇꯥꯡ 25ꯗ ꯑꯥꯗ ꯊꯥꯏ ECIꯗ ꯑꯗꯨꯒ ꯇꯥꯡ 16ꯗꯅ ꯗꯦꯜꯂꯤꯗ ꯊꯥꯕ ꯑꯗꯨ ꯑꯥꯗꯒꯤ ꯀꯩ ꯍꯥꯏꯇꯥꯔꯦ ꯑꯩꯈꯣꯏꯒꯤ ꯄꯣꯠꯁꯤꯡꯁꯦ ꯑꯞꯂꯣꯗ ꯇꯧꯕꯤꯔꯛꯇꯕ ꯍꯥꯏꯇꯥꯔꯦ ꯄ꯭ꯔꯦꯁꯤꯗꯦꯟ ꯑꯅꯧꯕ ꯈꯜꯂꯦ ꯈꯣꯠꯂꯦꯁꯦ ꯑꯗꯨꯅ ꯃꯔꯝ ꯑꯣꯏꯔꯒ ꯑꯩꯁꯦ ꯏꯟꯗꯤꯄꯦꯟꯗꯦꯟ ꯀꯦꯟꯗꯤꯗꯦꯠ ꯑꯣꯏꯅꯗꯤ ꯊꯣꯛꯂꯛꯑꯦ ꯑꯗꯨꯕꯨ ꯑꯩ ꯂꯥꯏꯕꯛ ꯐꯕ ꯍꯥꯏꯒꯗ꯭ꯔꯥ ꯑꯩꯈꯣꯏ MPP ꯄꯥꯔꯇꯤꯅ ꯑꯩꯕꯨ ꯁꯞꯄꯣꯔꯠ ꯇꯧꯔꯒ ꯍꯟꯗꯛꯀꯤ MP ꯏꯂꯦꯛꯁꯟꯁꯤꯗꯁꯨ ꯑꯃꯨꯛ ꯂꯦꯞꯄꯒꯤ ꯏꯟꯗꯤꯄꯦꯟꯗꯦꯟ ꯆꯣꯡꯊꯣꯔꯛꯏꯁꯦ MPPꯅ ꯕꯦꯀꯤꯡ ꯇꯧꯔꯒ ꯑꯩ ꯂꯦꯞꯀꯅꯤ ꯍꯥꯏꯕꯒꯤ ꯃꯣꯏꯅꯁꯨ ꯊꯥꯖꯕ ꯄꯤꯕꯒꯤ ꯑꯩ ꯃꯌꯥꯝꯒꯤꯗꯃꯛꯇ ꯁꯦꯕꯥ ꯇꯧꯒꯦ ꯆꯣꯡꯊꯣꯛꯆꯔꯛꯏꯁꯤꯅꯦ ꯁꯦꯡꯅ ꯐꯤꯂꯝꯗ ꯅꯠꯇꯦ ꯏꯕꯟ ꯑꯩꯈꯣꯏꯒꯤ ꯁ꯭ꯄꯣꯔꯠꯁꯤꯁꯨ ꯉꯔꯥꯡ ꯅꯍꯥꯟꯗꯅꯦ ꯇꯧꯔꯛꯏꯁꯦ ꯑꯌꯥꯝꯕ ꯍꯧꯖꯤꯛꯁꯨ ꯑꯗꯨꯝ ꯃꯉꯥꯏ ꯐꯥꯎꯕ ꯑꯉꯥꯡꯁꯤꯡꯁꯦ ꯁꯥꯟꯅ ꯆꯠꯂꯝꯗꯥꯏꯗ ꯄꯩꯁꯥ ꯂꯩꯇꯗꯅ ꯗꯣꯅꯦꯁꯟ ꯆꯠꯂꯤ ꯑꯩꯅꯁꯨ ꯐꯅꯌꯥꯝ ꯂꯥꯛꯑꯦ ꯑꯗꯨꯒ ꯑꯥꯗ ꯃꯥꯏ ꯄꯥꯛꯀꯥꯟꯗ ꯒꯣꯜ ꯐꯪꯀꯥꯟꯗꯅ ꯍꯜꯂꯛꯑꯀꯥꯟꯗ ꯑꯣꯛꯄꯁꯤꯗ ꯋꯥꯔꯤꯉꯩ ꯍꯣꯠꯅꯩꯖꯩ ꯃꯇꯝꯗꯨꯗ ꯀꯩꯒꯨꯝꯕ ꯒꯣꯔꯃꯦꯟꯁꯤꯅ ꯑꯩꯈꯣꯏꯒꯤ ꯂꯩꯔꯤꯕ ꯁ꯭ꯄꯣꯔꯠꯁ ꯗꯤꯄꯥꯔꯠꯃꯦꯟ ꯒꯣꯔꯃꯦꯟꯁꯤꯅ ꯃꯣꯏꯕꯨ ꯐꯖꯅ ꯁ꯭ꯄꯣꯟꯁꯔ ꯇꯧꯕꯤꯔꯝꯃꯒꯗꯤ ꯑꯉꯥꯡꯁꯤꯡꯗꯣ ꯅꯍꯥꯟ ꯑꯗꯨꯒꯨꯝꯕ ꯃꯌꯥꯝ ꯂꯩꯌꯦꯕ ꯐꯥꯎꯕ ꯄ꯭ꯂꯦꯌꯔ ꯃꯌꯥꯝ ꯑꯃ ꯍꯥꯏꯗꯤ ꯃꯄꯥꯟ ꯊꯣꯛꯑ ꯁꯥꯟꯅ ꯉꯝꯗꯕ ꯄꯩꯁꯥ ꯄꯥꯏꯗꯕꯒꯤ ꯑꯗꯨꯒꯨꯝꯕ ꯃꯌꯥꯝ ꯂꯩꯕ ꯑꯗꯨ ꯏꯚꯟ ꯑꯩꯈꯣꯏ ꯐꯤꯂꯝꯒꯤꯁꯨ ꯉꯥꯏ ꯑꯩꯈꯣꯏ ꯐꯤꯂꯝꯁꯤ ꯇꯁꯦꯡꯅ ꯑꯩꯈꯣꯏꯗꯤ ꯑꯩꯈꯣꯏ ꯁꯤꯁꯦ ꯌꯥꯝꯅ ꯆꯥꯎꯊꯣꯛꯆꯅꯤꯡꯉꯅꯤ ꯍꯥꯏꯇꯥꯔꯦ ꯃꯅꯤꯄꯨꯔ ꯐꯤꯂꯝ ꯍꯥꯏꯇꯥꯔꯦ ꯑꯗꯨ ꯏꯚꯟ ꯑꯥꯔꯠ ꯑꯦꯟ ꯀꯜꯆꯔ ꯃꯅꯤꯄꯨꯔ ꯍꯥꯏꯅꯩꯅꯤꯀோ ꯑꯥꯔꯠ ꯑꯦꯟ ꯀꯜꯆꯔ ꯁꯛ ꯇꯥꯛꯏꯕꯅꯦꯅ ꯏꯟꯗꯤꯌꯥꯗ ꯑꯩꯈꯣꯏꯁꯦ ꯃꯅꯤꯄꯨꯔ ꯁꯛ ꯇꯥꯛꯏꯕꯅꯦꯅ ꯏꯚꯟ ꯐꯤꯂꯝ ꯍꯥꯏꯔꯒꯁꯨ ꯐꯤꯂꯝꯁꯤꯅ ꯄꯤꯔꯤꯕ ꯀꯣꯟꯇ꯭ꯔꯤꯕ꯭ꯌꯨꯁꯟꯁꯦ ꯌꯥꯝ ꯆꯥꯎꯅ ꯄꯤꯈ꯭ꯔ ꯁꯥꯟꯅꯩꯕ ꯑꯩꯈꯣꯏ ꯃꯅꯤꯄꯨꯔꯗ ꯂꯩꯔꯤꯕ ꯕꯖꯦꯠꯁꯤꯒ ꯊꯥꯗꯔꯤꯕ ꯕꯖꯦꯠꯁꯤꯒ ꯊꯣꯛꯂꯛꯏꯕ ꯉꯁꯥꯏꯒꯤ ꯃꯥꯒꯤ ꯄ꯭ꯔꯗꯛꯇꯣ ꯍꯥꯏꯇꯥꯔꯦꯀꯣ ꯌꯥꯝ ꯊꯤ ꯈꯦꯠꯅꯈ꯭ꯔꯦꯕ ꯑꯗꯨ ꯃꯄꯥꯟꯗꯒꯤ ꯏꯚꯟ ꯑꯩꯈꯣꯏꯒꯤ ꯃꯨꯝꯕꯥꯏꯗꯒꯤ ꯃꯤ ꯂꯥꯛꯄ ꯀꯥꯟꯗ ꯌꯦꯡꯕ ꯀꯥꯟꯗ ꯁꯨꯇꯤꯡꯒ ꯌꯦꯡꯕ ꯀꯥꯟꯗ ꯃꯣꯏ ꯉꯛꯑꯦꯕ ꯀꯩꯅꯣ ꯄꯩꯁꯥꯁꯤꯗ ꯅꯣꯏꯅ ꯁꯤꯒꯤ ꯀ꯭ꯋꯥꯂꯤꯇꯤꯗ ꯁꯤꯃꯥ ꯄꯨꯊꯣꯛꯏꯔꯥꯅ ꯃꯣꯏꯗ ꯊꯤ ꯉꯛꯑꯦꯕ ꯏꯚꯟ ꯃꯣꯏꯒꯤ ꯀ꯭ꯂꯥꯁꯇꯕꯨ ꯍꯧꯖꯤꯛꯁꯦ ꯃꯅꯤꯄꯨꯔ ꯐꯤꯂꯝꯁꯦ ꯌꯥꯎꯔꯦꯕ ꯃꯅꯤꯄꯨꯔ ꯐꯤꯂꯝ ꯁꯨꯃꯥꯏꯅ ꯅꯝꯃꯤ ꯁꯤ ꯕꯖꯦꯠꯁꯤ ꯅꯝꯃꯤ ꯁꯨꯃꯥꯏꯅ ꯅꯝꯃꯤ ꯌꯥꯅꯤ ꯄꯨꯔꯥ ꯃꯌꯥꯝꯗꯤ ꯑꯁꯣꯝꯗꯗꯤ ꯄꯨꯔꯥ ꯉꯛꯅꯕ ꯄꯣꯠ ꯑꯃꯅꯦꯕ ꯌꯥꯝ ꯊꯥꯒꯠꯅꯕ ꯄꯣꯠꯅꯦꯕ ꯃꯅꯤꯄꯨꯔꯗꯗꯤ ꯇꯁꯦꯡꯅ ꯍꯥꯏꯔꯒꯗꯤ ꯑꯩꯈꯣꯏꯁꯦ ꯑꯩꯈꯣꯏ ꯁꯨꯝ ꯑꯦꯟꯇꯔꯇꯦꯅꯔ ꯑꯣꯏꯗ ꯁꯨꯝ ꯃꯣꯏꯅ ꯏꯟꯖꯣꯏ ꯇꯧꯕ ꯍꯥꯏꯇꯥꯔꯦꯀꯣ ꯑꯗꯨꯒ ꯔꯦꯁꯄꯦꯛ ꯍꯥꯏꯕꯁꯦ ꯈꯤꯇꯪꯁꯨ ꯑꯗꯨꯝ ꯍꯥꯏꯇꯥꯔꯦ ꯑꯗꯨꯝ ꯑꯩ ꯁꯨꯝ ꯎꯖꯕꯗ ꯋꯥꯠꯂꯦꯅ ꯁꯨꯝ ꯎꯖꯩ ꯀꯩꯒꯤꯅꯣ ꯍꯥꯏꯕꯗ ꯑꯩꯈꯣꯏ ꯀꯜꯆꯔ ꯑꯥꯔꯠ ꯑꯦꯟ ꯀꯜꯆꯔꯁꯤꯕꯨ ꯇꯁꯦꯡꯅ ꯔꯦꯁꯄꯦꯛ ꯇꯧꯗꯕ ꯍꯥꯏꯕꯁꯦ ꯑꯩ ꯏꯁꯥ ꯃꯊꯟꯇ ꯔꯦꯁꯄꯦꯛ ꯇꯧꯗꯕ ꯆꯞ ꯃꯥꯟꯅꯩ ꯁꯤ ꯄ꯭ꯔꯖꯥꯅ ꯈꯪꯕꯤꯒꯗꯕꯅꯦꯕ ꯀꯩꯅꯣ ꯑꯩꯈꯣꯏꯒꯤ ꯑꯥꯏꯗꯦꯟꯇꯤꯇꯤ ꯇꯥꯛꯏꯕꯅꯦꯕ ꯑꯥꯔꯠ ꯑꯦꯟ ꯀꯜꯆꯔꯁꯤꯅ ꯑꯩꯗꯤ ꯑꯗꯨꯃꯥꯏꯅ ꯍꯥꯏꯅꯤꯡꯉꯦ ꯑꯗꯣ ꯁꯤꯗꯤ ꯄ꯭ꯔꯖꯥꯒꯤ ꯋꯥꯈꯜꯗ ꯂꯩꯔꯦ ꯍꯥꯏꯗꯤ ꯑꯩꯈꯣꯏꯒꯤ ꯇꯧꯔꯤꯕ ꯀꯣꯟꯇ꯭ꯔꯤꯕ꯭ꯌꯨꯁꯟ ꯃꯌꯥꯝꯁꯦ ꯑꯩꯈꯣꯏꯗꯤ ꯍꯦꯛ ꯀꯥꯎꯊꯣꯛꯄꯤꯕ ꯑꯃꯁꯨ ꯂꯩꯀꯣ ꯑꯗꯨꯅ ꯁꯤ ꯀꯥꯎꯊꯣꯛꯇꯕ ꯐꯩꯅ ꯈꯜꯂꯦ ꯑꯩꯃꯣꯠꯇꯗꯤ ꯇꯁꯦꯡꯅ ꯊꯦꯡꯅꯕꯒꯤ ꯋꯥꯗꯤ ꯊꯦꯡꯅꯩ ꯍꯟꯗꯛꯀꯤ ꯏꯁꯨꯁꯤꯗ ꯍꯜꯂꯒ ꯑꯗꯨꯝ ꯂꯝꯕꯤꯗ ꯑꯗꯨꯝ ꯑꯩ ꯏꯁꯥꯅ ꯈꯔꯁꯨ ꯕꯤꯄꯤꯁꯨ ꯋꯥꯡꯈ꯭ꯔꯦ ꯏꯁꯨꯁꯤꯗꯀꯣ ꯑꯩ ꯑꯗꯨꯝ ꯕꯤꯄꯤ ꯁ꯭ꯇ꯭ꯔꯣꯛ ꯇꯧꯕꯌꯥꯝ ꯌꯥꯎꯋꯦ ꯑꯗꯩ ꯈꯣꯡ ꯈꯨꯠ ꯂꯣꯏꯅ ꯏꯪꯊꯔꯛꯄ ꯈꯜꯂꯨꯅꯨ ꯌꯥꯗꯕ ꯂꯩꯍꯧꯔꯤꯕ ꯐꯤꯕꯝꯗꯣ ꯔꯤꯂꯤꯐꯇꯒ ꯂꯩꯍꯧꯔꯤꯕ ꯑꯉꯥꯡꯁꯤꯡꯗꯣ ꯍꯧꯖꯤꯛꯇꯤ ꯈꯔ ꯐꯔꯦ ꯀꯥꯂꯦꯟ ꯁꯝꯃꯔ ꯂꯥꯛꯑꯕꯅꯤꯅ ꯅꯤꯡꯊꯝꯊꯥ ꯍꯧꯔꯛꯄ ꯀꯥꯟꯗ ꯑꯉꯥꯡꯁꯤꯡꯗꯣ ꯂꯥꯟꯗꯨ ꯀꯟꯅ ꯍꯧꯕ ꯀꯨꯏꯗ꯭ꯔꯤꯕꯅꯤꯅ ꯀꯩ ꯍꯥꯏꯇꯥꯔꯦ ꯁꯦꯟꯗꯟ ꯇꯣꯡꯍꯧꯗꯕ ꯌꯥꯎꯋꯦꯕ ꯇꯤ ꯁꯔꯠ ꯑꯃꯒ ꯍꯥꯞꯄꯦꯟ ꯑꯃꯒ ꯂꯩꯍꯧꯕ ꯍꯦꯛꯇ ꯐꯤꯕꯝ ꯁꯣꯛꯄ ꯑꯗꯩꯗꯤ ꯂꯩꯍꯧꯔꯤꯕ ꯏꯃꯥ ꯏꯕꯦꯟ ꯃꯌꯥꯝꯗꯣ ꯃꯇꯝꯗꯨꯗꯗꯤ ꯍꯧꯖꯤꯛꯇꯤ ꯈꯔꯕꯨ ꯐꯔꯦ ꯃꯇꯝꯗꯨꯗꯗꯤ ꯍꯦꯛꯇ ꯂꯩꯕꯥꯛ ꯃꯈꯥꯁꯤꯗ ꯑꯩꯈꯣꯏ ꯉꯁꯥꯏ ꯆꯔꯨ ꯃꯄꯥꯛꯇ ꯊꯥ ꯇꯨꯝꯃꯤꯅꯦꯕ ꯐꯃꯨꯡ ꯇꯨꯝꯕ ꯑꯩꯈꯣꯏ ꯏꯪꯉ ꯀꯥꯟꯁꯤꯗ ꯆꯔꯨ ꯃꯄꯥꯛꯇꯣ ꯉꯁꯥꯏꯒꯤ ꯃꯈꯥ ꯊꯥ ꯇꯨꯝꯍꯧꯕ ꯐꯩꯖꯨꯞ ꯂꯩꯕ ꯂꯩꯇꯕ ꯇꯧꯍꯧꯕ ꯑꯗꯨꯕꯨ ꯑꯩꯈꯣꯏ ꯃꯅꯤꯄꯨꯔꯒꯤ ꯌꯥꯝ ꯅꯨꯡꯁꯤꯕ ꯑꯃꯗꯤ ꯂꯩ ꯑꯩꯈꯣꯏ ꯄ꯭ꯔꯖꯥꯒꯤ ꯑꯉꯝꯕ ꯄꯨꯊꯣꯛꯅꯔꯒ ꯔꯤꯂꯤꯐꯇ ꯆꯠꯂ ꯃꯇꯦꯡ ꯄꯥꯡꯕ ꯑꯩꯈꯣꯏꯒꯤ ꯁꯤꯒꯤ ꯐꯖꯕ ꯑꯩꯈꯣꯏ ꯀꯜꯆꯔꯁꯦ ꯁꯤꯃꯗꯤ ꯌꯥꯝ ꯊꯥꯒꯠꯂꯦ ꯑꯩꯈꯣꯏ ꯃꯩꯇꯩ ꯃꯆꯥꯁꯤꯡ ꯑꯃ ꯑꯣꯏꯖꯕ ꯑꯩ ꯆꯥꯎꯊꯣꯛꯆꯩ ꯍꯥꯏꯇꯥꯔꯦ ꯃꯌꯥꯝ ꯃꯇꯦꯡ ꯄꯥꯡꯕꯗꯒꯤ ꯉꯁꯤ ꯔꯤꯂꯤꯐꯇ ꯂꯩꯕ ꯃꯤꯁꯤꯡꯁꯦ ꯈꯤꯇꯪ ꯁꯥꯐꯔꯛꯏꯅꯤ ꯍꯥꯏꯇꯥꯔꯦ ꯍꯣꯏ ꯒꯣꯔꯃꯦꯟꯅꯁꯨ ꯄꯥꯡꯉꯤ ꯑꯗꯨꯕꯨ ꯑꯌꯥꯝꯕꯗꯤ ꯄ꯭ꯔꯖꯥꯒꯤ ꯀꯣꯟꯇ꯭ꯔꯤꯕ꯭ꯌꯨꯁꯟ ꯑꯌꯥꯝꯕꯅ ꯍꯥꯏꯇꯥꯔꯦꯀꯣ ꯑꯗꯨꯅ ꯂꯩꯍꯧꯔꯤꯕ ꯑꯋꯥꯕꯁꯤꯡꯗꯨ ꯎꯕ ꯀꯥꯟꯗꯗꯤ ꯌꯥꯝ ꯊꯋꯥꯏ ꯆꯥꯛꯑꯦ ꯑꯗꯨꯒ ꯑꯩꯈꯣꯏꯒꯤ ꯍꯟꯗꯛꯀꯤ ꯊꯣꯛꯏꯕ ꯀ꯭ꯔꯥꯏꯁꯤꯁꯁꯤꯗ
ममांग थाना यावरी हाइतारे अखोई पुलिस वॉलंटियर मैम हाइतारे को अखोई इमा लेबाक से कायबे यादे अखोई प्रजा मैम से कंदबे यादे थोपिरिबा अखोई नहासिंग अदगी अहन लमन मैम यावे दे को मोई के क्या मुसिगे दा नोंगलकता इंगम निथम दा चिंग मनुंग दा चाबोय चादोबोय सगी अखोई स्लीपिंग बैग यावबो यावदोबोय तुम्ब मैम दो थेंगरक पैना असी पोचे क्या कुइना सुमाय लेदुनो खनदा अखोई अवाबो मोय अदुना अखोई जो चलगा अंगमदि मतेंग पांगे अंगमदि होनरमगे अखोई जो मनपुर से पोइबो सिटीजन अमने दो मनपुर कनबजे अखोई चावरबा थौदांग अम अखोई लबुम थोएबे जे सिटीजन को अदुना खनबगे अइना चचबनी होनजबनी अदुगा होय सिदा कई हाइना बमी यावे दुम तौइ थबक खुदिमक तो इलेक्शन गिने ना हारे जिति नहान गइना कुन तै फद थागलतना म्यामना कु याम फै थौना फै नंग अदु तवेना हाबिरमे अजे इलेक्शन आकानदि कई हाबिगे द म्यामना इलेक्शन गिने ना हाबि तसेन इलेक्शन गी होइतागदि अइना हंगी चली म्याम जे नै सुगुनु द तौबदा लान ग तौबदा चली म्याम जे इलेक्शन आउटर नत्रो दुदि पलेल जे आउटर नत्रो कपचिंग न तय जे आउटर ngत नत्रो इचा तिसि हाइना इलेक्शन ता अजे तौसनबि हाइनो साइ सुम तौसनद न या अदुगुम अखोगी अमले अखोगी मी तौबि मन खंगदब अखोगी am nungai ta bengon feel toy ba si je aingon da toromoi si je aingon da taw banga ko u si angang akhoi volunteer myam je khalam ne yamung da nga si smaina myam chang ngang bi re akhoi nga si tawi myam je de legi da myam sin je akhoi je nom soidana ngang kadra happy pot of feel tong ni khali ken ai yam hurt oy ada matang je election pu sila pa moi na ngang ma da taw da am nungai te aduga tasena kai haru ni last da ai ju feel tawre ba nahan gi ai na ga tawjari myam ji di ai je pura politics da yamna कहता है पॉलिटिक्स तो वो लान नोई मग संग लान फम नोई मग संग बुत खोम याब्रा है बेंदा नोई मग त ज कामनरी बंगा मैम दो ए थादबि बो थादबि हाया बा मफम राबा इमा बिन लाइ मैम दो इमा बो थादबि हाय म याबा मफम राबा अमगा उन बजु फंगदे नंदांग अहिंग दो लाइ जु थाम नते काय दि कैंपेन न वदो असे सुगुम अखोई या फतबा अखोई kai दो हाइदों दि अखोई ज अखोई वखन म चले होजिना मु बोट लाका दन वखन म जखरे अदु दना ति तसिना आई जुम खलिना लेबा के सेवा तौगे हाय ता दे केम तौ दि कनोम खले हादि बोट में अथोलगा ने अदुम बोची लेप याबे मोंग सु उसलक पाइ तारे अदि ग्राउंड रियलिटी खंदु सियारे प्रजा जे कमाइना हिंगी कमाइना लेरी कमाइना कतरे मथिंग पांगसिगे जे कमत येंग देबे उ देबे अदुम बोट में अथोलगा अदुम परा काय तारे पतौ तौगा अदुम तौबे याबे मोंग उसलक पजे तसिना यम नोइति कंद सिगे परा जे तमगे तारे मनपुर दा फ्यूचर दा तारे अफबा पॉलिटिशियन थोला रोय आदि लेबाक सेवा तौबा हाइबसे तसिना लेतला मैम दो सेवा तौ kan ground reality उ kan थबक तौगदबने मैम दो जवत पयेंग दबने अदु नते बि फैना चखिबो होतागदि मदा अदु ना अचौबा अरान बम लंबी रोम पुबदा केनो ओइगनि ने हाइनिंगे दे यामुंग तुगा यामुंगना नसीबोदा मफम हम क्या चपिरेको yang si मनुंग सिदा दो यामुंग न थेंगना रखपदा ए मसीगी इंसिडेंट सिन या थोई सिदा नोइते सिगी दमकता आइगी इलेक्शन कैंपेन नत्रगा आई इलेक्शन डे पजे सिगी मनिंग सुन हलोय काइना खनगिबो इंसिडेंट याविब्रा इंसिडेंट याम यावरे दा खोई हन ममांग तौगिबो खोई आराम बाइगी अंगांग सिंग फा तौगिबो वीडियो थागलपा हातपि खोआत अदगी आइना क्वाइ थोय चाखिबजे अदु नुमिते जिने टोखिस आइना बीजेपी टोखिदसु आदि इचानुपि मिचानुपा मा फाबि ब थागलपदो अदगी इचानुपि मार्क्स उपगा मान येंग मियेंग आई तसिन अदु नुमितो आई जे स्पीच पीबा अदि फंक्शन म यावे आई वांगांग नम कप पे स्टेज याम नुंगाइतबा आई जी इचानुपि मरी ने आई इचानुपि दग समा थोदी आई खल्लेबा अदु आई चा थोकते ना आई तुमिले थोकद्रा हाबेंदा सी सुगुम ज अमुखन थोकपा यारोइना आई खनबदे के आई जे जोंथोरोगा आइतरे ए लेबा के आई ममांग दुम तौलाई नि को दुम हाइजे दुम याव याव तौरि नि को अदु ओपन ओइना दुम आई इंडिपेंडेंट तौदे आई फ्री वे रोइना इंडिपेंडेंट थोकथोरक थोलागा आई थबक तौबा हौजरपने बा म्याम अंगम चेन के अदुनी खंगदे खाइबम खंगदे अदु यामुंग तुने खोगी एनी कैंडिडेट हमजेरुबा कांदने मोइगी आहान प्रायोरिटी से सिसे साथी पुरपा रिलीफ कैंप लेबसिंग मोइ मेम हलनबे कोइ हाइबो सिगी बियोंड दा यामुंग न करी मणिपुर की मत करी तौनी जही तरा न थगे जही त्रांगा सिदा करम मणिपुर बो ओहिनबा पामगे खितन थंबे तसेना आई हाजन बे वादे हाजन बे आइजो ngasibu manifesto na party man puthok tan tawri myam adagi candidate na aina vote card si tawni na vote man loi hairam mangatani karam ngasibu taw khrage aduga praja jungai kahan ga matung da misik to kahan ga matung da nang tawte na kam praja hangrage akhoi de vote man wa walangam ne vote loiga loi khre chini ba khoi soiris masi da false commitment pi ga myam da promise tawga akhoi chin thiraga adi oidaba da pa da nganga ga myam da vote khomum maga masagi prajabo namthak to tawud ai to ai pusi tawjaro ai dum haisini ai di ai gum aina karga di aina angamba to sengna ai hujiki suji wai losin ngamudro sengna haune si suji di kanam losin ngam moiba khalli
ꯁꯦꯟꯇꯔꯒꯤ ꯂꯤꯗꯔꯁ ꯃꯌꯥꯝꯅ ꯂꯣꯏꯁꯤꯜꯂꯒꯦ ꯍꯥꯏꯕ ꯅꯨꯃꯤꯠꯇ ꯂꯣꯏꯁꯤꯟꯗꯣꯏꯅꯦꯕ ꯉꯥꯡꯕꯒꯤ ꯋꯥꯗꯤ ꯑꯩꯈꯣꯏ ꯃꯅꯤꯄꯨꯔꯒꯤ ꯑꯦꯝ ꯄꯤꯅ ꯉꯥꯡꯗꯦ ꯍꯥꯏꯕ ꯈꯛꯇꯅꯦꯕ ꯑꯥꯗ ꯄꯥꯔꯂꯤꯌꯥꯃꯦꯟꯇ ꯉꯥꯡꯉꯤꯗꯤ ꯑꯇꯩ ꯑꯣꯄꯣꯖꯤꯁꯟ ꯄꯥꯔꯇꯤ ꯉꯥꯡꯉꯤꯅ ꯃꯣꯏꯒꯤ ꯀꯣꯡꯒ꯭ꯔꯦꯁꯀꯤ ꯉꯥꯡꯉꯤ ꯑꯇꯣꯞꯄ ꯅꯦꯁꯅꯦꯜ ꯄꯥꯔꯇꯤ ꯂꯤꯗꯔꯁ ꯃꯌꯥꯝ ꯉꯥꯡꯉꯤ ꯏꯚꯟ ꯏꯟꯇꯔꯅꯦꯁꯅꯦꯜ ꯄ꯭ꯂꯦꯠꯐꯣꯝꯁꯦ ꯃꯌꯥꯝ ꯂꯥꯎꯔꯛꯏꯗꯨꯅꯦ ꯁꯤ ꯏꯁꯨꯁꯦ ꯂꯣꯏꯁꯤꯟꯕꯤꯌꯨ ꯀꯩꯅꯣ ꯇꯧꯔꯤꯁꯦꯅ ꯇꯥꯗꯕ ꯃꯤꯅ ꯇꯥꯕꯤꯗ꯭ꯔꯕꯅ ꯎꯄꯥꯏ ꯀꯩ ꯂꯩꯒꯦꯕ ꯑꯁꯤꯗ ꯑꯩꯈꯣꯏꯒꯨꯝꯕ ꯑꯦꯝ ꯄꯤ ꯑꯃ ꯆꯠꯂꯒ ꯉꯥꯡꯕꯗ ꯀꯩ ꯇꯥꯗꯣꯏꯅꯣ ꯍꯥꯏꯕꯅꯤꯗ ꯑꯁꯤ ꯕꯤꯜ ꯄ꯭ꯔꯦꯛꯇꯤꯀꯦꯜ ꯑꯁꯤ ꯁꯦꯡꯅ ꯉꯥꯡꯅꯁꯦꯕ ꯑꯗꯨꯝ ꯑꯗ ꯁꯤꯗ ꯑꯩꯅ ꯆꯠꯂꯒ ꯇꯧꯅꯤ ꯑꯗꯨꯒꯤ ꯍꯥꯏꯕ ꯋꯥꯅꯤ ꯑꯦꯝ ꯄꯤꯅ ꯁꯦꯗꯨꯜ ꯇ꯭ꯔꯥꯏꯕꯁꯤ ꯀꯃꯥꯏꯅ ꯄꯨꯔꯛꯄ ꯉꯝꯗꯣꯏꯅꯣꯕ ꯁꯤ ꯁꯦꯗꯨꯜ ꯇ꯭ꯔꯥꯏꯕꯀꯤ ꯄꯣꯠꯁꯤꯗꯤ ꯇꯁꯦꯡꯅ ꯍꯥꯏꯔꯗꯤ ꯃꯅꯤꯄꯨꯔ ꯁ꯭ꯇꯦꯠ ꯒꯣꯔꯃꯦꯟꯅ ꯍꯥꯟꯅ ꯑꯦꯁꯦꯝꯕ꯭ꯂꯤꯗ ꯄꯥꯁ ꯇꯧꯔ ꯃꯇꯨꯡꯗ ꯃꯊꯪ ꯄ꯭ꯔꯣꯁꯦꯁ ꯃꯌꯥꯝ ꯂꯩꯈ꯭ꯔꯦꯕ ꯑꯗꯨ ꯀꯥꯟꯗ ꯀꯣꯟꯅ ꯄꯥꯔꯂꯤꯌꯥꯃꯦꯟꯗ ꯄꯨꯊꯣꯛꯑ ꯇꯧꯒꯗꯕ ꯄꯣꯠꯅꯦꯕ ꯌꯥꯝ ꯁꯥꯡꯉꯦ ꯍꯥꯏꯕꯅꯤꯗ ꯑꯗꯨꯁꯨ ꯑꯩꯈꯣꯏꯒꯤ ꯃꯅꯤꯄꯨꯔꯗ ꯂꯩꯔꯤꯕ ꯐꯨꯔꯨꯞ ꯃꯌꯥꯝꯁꯤꯅ ꯐꯝꯃꯤꯟꯅꯔꯒ ꯑꯩꯈꯣꯏꯒꯤ ꯃꯩꯇꯩꯅ ꯄꯥꯝꯃꯤꯕ ꯁꯦꯗꯨꯜ ꯇ꯭ꯔꯥꯏꯕ ꯑꯁꯤ ꯀꯃꯥꯏꯅ ꯇꯧꯕꯅꯣ ꯇꯁꯦꯡꯅ ꯂꯩꯔꯤꯕ ꯐꯨꯔꯨꯞ ꯃꯌꯥꯝꯁꯤ ꯄꯥꯈꯠꯂꯤꯁꯤꯅ ꯃꯩꯇꯩꯅꯁꯨ ꯀꯩꯒꯨꯝꯕ ꯁꯦꯗꯨꯜ ꯇ꯭ꯔꯥꯏꯕ ꯑꯣꯏꯇꯥꯔꯒꯗꯤ ꯂꯣꯏꯅ ꯃꯣꯏꯒꯤ ꯔꯥꯏꯠ ꯃꯌꯥꯝꯁꯦ ꯃꯨꯟꯈ꯭ꯔꯅꯤ ꯅꯠꯇ꯭ꯔꯒ ꯆꯤꯡꯗꯒ ꯑꯩꯈꯣꯏ ꯂꯩꯁꯜꯂꯛꯑꯅꯤ ꯍꯥꯏꯕꯒꯤ ꯚꯥꯕꯇꯣ ꯃꯣꯏꯗ ꯊꯕꯛ ꯃꯌꯥꯝꯁꯦ ꯑꯩꯈꯣꯏꯅ ꯃꯨꯜꯂꯅꯤ ꯍꯥꯏꯕ ꯚꯥꯕꯇ ꯑꯃ ꯃꯤꯁꯑꯟꯗꯔꯁꯇꯦꯟꯗꯤꯡ ꯑꯃ ꯂꯩꯌꯦꯕꯀꯣ ꯁꯤ ꯄꯣꯠꯁꯦ ꯑꯩꯈꯣꯏꯅ ꯐꯝꯃꯤꯟꯅꯔꯒ ꯅꯣꯏꯅ ꯈꯜꯂꯤꯗꯨ ꯅꯠꯇꯦ ꯁꯤꯅꯦꯅ ꯐꯖꯅ ꯋꯥꯔꯤ ꯁꯥꯟꯅꯔꯀꯥꯟꯗ ꯃꯌꯥꯝꯁꯤ ꯌꯥꯅꯔꯀꯥꯟꯗ ꯐꯖꯅ ꯑꯩꯈꯣꯏꯅ ꯍꯥꯏꯖꯔꯨꯀꯥꯟꯗ ꯃꯣꯏꯁꯨ ꯌꯥꯒꯅꯤ ꯈꯜꯂꯦꯗꯤ ꯃꯣꯏꯁꯨ ꯑꯩꯈꯣꯏ ꯅꯨꯡꯁꯤ ꯂꯩꯃꯤꯟꯅꯔꯤꯅꯦ ꯃꯇꯝ ꯁꯥꯡꯅ ꯂꯩꯃꯤꯟꯅꯔꯤꯅꯤ ꯀꯩꯅꯣ ꯃꯣꯏꯁꯨ ꯑꯩꯈꯣꯏ ꯅꯥꯒꯥ ꯅꯨꯡꯁꯤꯕ ꯅꯥꯒꯥꯁꯨ ꯑꯩꯈꯣꯏ ꯅꯨꯡꯁꯤꯔꯤꯅꯤ ꯑꯇꯣꯞꯄ ꯍꯥꯏꯕ ꯋꯥꯅꯤ ꯀꯨꯀꯤꯒꯤꯁꯨ ꯍꯥꯟꯅ ꯂꯩꯖꯔꯝꯕ ꯆꯍꯤ ꯆꯥꯝꯃ ꯂꯩꯖꯔꯝꯕ ꯈꯔ ꯍꯦꯟꯅ ꯂꯩꯖꯔꯝꯕ ꯀꯥꯡꯕꯨꯗꯨꯁꯨ ꯑꯗꯨꯝ ꯑꯩꯈꯣꯏ ꯅꯨꯡꯁꯤ ꯂꯥꯛꯏꯅꯦꯕ ꯃꯣꯏꯁꯨ ꯐꯖꯅ ꯍꯥꯏꯕ ꯂꯣꯏ ꯌꯥꯒꯗꯕ ꯅꯠꯇꯦ ꯅꯨꯡꯁꯤꯅꯕ ꯉꯥꯡꯅꯗꯤ ꯂꯣꯏ ꯌꯥꯗꯕꯗ ꯁꯤꯗ ꯅꯝꯐꯨ ꯇꯧꯕ ꯀꯥꯟꯗ ꯉꯁꯥꯏ ꯕꯤꯜꯁꯨ ꯄꯥꯁ ꯇꯧꯕ ꯉꯝꯃꯣꯏꯕ ꯁ꯭ꯇꯦꯠꯇꯩꯁꯨ ꯀꯩꯅꯣ ꯒꯣꯔꯃꯦꯟ ꯑꯃ ꯄꯥꯜꯂꯤꯕꯅꯤꯅ ꯑꯗꯨꯅ ꯑꯩ ꯃꯣꯠꯇꯗꯤ ꯃꯔꯨ ꯑꯣꯏꯔꯤꯕꯁꯤ ꯇꯁꯦꯡꯅ ꯂꯩꯔꯤꯕ ꯄ꯭ꯔꯖꯥꯁꯤꯡꯁꯨ ꯀꯟꯚꯤꯟꯁ ꯇꯧꯕ ꯑꯃ ꯗꯔꯀꯥꯔ ꯂꯩꯕ ꯐꯨꯔꯨꯞ ꯃꯌꯥꯝꯁꯦ ꯅꯨꯡꯁꯤꯅ ꯆꯥꯟꯅꯅ ꯋꯥꯔꯤ ꯁꯥꯕ ꯀꯥꯟꯗ ꯂꯣꯏ ꯌꯥꯒꯅꯤ ꯑꯗꯨ ꯃꯇꯨꯡꯗ ꯕꯤꯜꯗꯨ ꯄꯥꯁ ꯇꯧꯔ ꯃꯇꯨꯡꯗꯗꯤ ꯌꯥꯝ ꯊꯨꯅꯁꯨ ꯂꯣꯏꯁꯤꯜꯂꯛꯀꯅꯤ ꯑꯊꯤꯡꯕ ꯂꯩꯔꯣꯏꯅ ꯈꯜꯂꯦ ꯅꯠꯇ꯭ꯔꯅ ꯍꯧꯖꯤꯛ ꯄꯪꯇꯧ ꯇꯧꯕ ꯌꯥꯄꯣꯟꯇꯦ ꯍꯦꯛꯇ ꯍꯥꯏꯔꯒ ꯑꯗꯨꯝ ꯍꯦꯛ ꯁꯦꯗꯨꯜ ꯇ꯭ꯔꯥꯏꯕꯁꯦ ꯄꯤꯔꯨꯕ ꯀꯥꯟꯗ ꯁꯤꯗꯒꯤ ꯕꯤꯜ ꯄꯥꯁ ꯇꯧꯔꯀꯥꯟꯗ ꯃꯅꯤꯄꯨꯔ ꯏꯁꯨ ꯊꯣꯛꯀꯅꯦꯕ ꯍꯥꯏꯗꯤ ꯅꯝꯐꯨ ꯇꯧꯋꯦꯅ ꯈꯣꯠꯂꯦꯅ ꯁꯤꯁꯦ ꯑꯩꯈꯣꯏꯅ ꯑꯟꯗꯔꯁꯇꯦꯟ ꯇꯧꯒꯗꯕꯅꯦꯕ ꯄꯥꯏꯗ ꯍꯥꯏꯖꯟꯕ ꯐꯠꯇꯦ ꯄ꯭ꯔꯖꯥ ꯃꯌꯥꯝꯁꯨ ꯅꯝꯊꯥꯛ ꯇꯧꯕꯗꯤ ꯑꯩ ꯄꯥꯝꯖꯗꯦ ꯍꯥꯏꯒꯦ ꯑꯩꯒꯤ ꯑꯄꯤꯜ ꯍꯥꯏꯕꯕꯨ ꯇꯁꯦꯡꯅ ꯍꯣꯏ ꯏꯂꯦꯛꯁꯟ ꯂꯦꯞꯄꯕꯅꯤꯅ ꯀꯦꯟꯗꯤꯗꯦꯠ ꯑꯃ ꯑꯣꯏꯕꯅꯤꯅ ꯇꯁꯦꯡꯅ ꯑꯩꯗꯤ ꯃꯃꯥꯡꯗꯗꯤ ꯍꯣꯏ ꯑꯩ ꯀꯣꯏꯆꯠ ꯆꯠꯇꯅ ꯏꯃꯥ ꯏꯕꯦꯟ ꯃꯌꯥꯝ ꯎꯅꯗꯅ ꯃꯣꯏꯒꯤ ꯏꯟꯇꯔꯦꯛ ꯇꯧꯗꯅ ꯑꯩ ꯏꯂꯦꯛꯁꯟ ꯀꯦꯝꯄꯦꯟ ꯇꯧꯕ ꯐꯪꯍꯧꯋꯤ ꯑꯗꯣ ꯍꯟꯗꯛꯇꯤ ꯏꯁꯨꯁꯤꯅ ꯃꯔꯝ ꯑꯣꯏꯔꯒ ꯑꯩꯁꯦ ꯇꯁꯦꯡꯅ ꯀꯩꯝ ꯇꯧꯍꯧꯕ ꯅꯪꯍꯧꯗ꯭ꯔꯦ ꯑꯗꯒꯤ ꯚꯣꯠ ꯃꯇꯝꯁꯦ ꯂꯦꯞꯁꯤꯜꯂꯛꯑꯦ ꯑꯗꯨꯅ ꯏꯃꯥ ꯏꯕꯦꯟ ꯃꯌꯥꯝꯅ ꯑꯩ ꯂꯥꯛꯇꯦꯅ ꯋꯥꯔꯧꯕꯤꯒꯅꯨ ꯇꯁꯦꯡꯅ ꯑꯩ ꯅꯍꯥꯟꯒꯩ ꯇꯧꯔꯤꯗꯨꯁꯨ ꯂꯩꯕꯥꯛꯀꯤꯗꯃꯛꯇꯅꯤ ꯏꯃా ꯏꯕꯦꯟ ꯃꯌꯥꯝꯒꯤꯗꯃꯛꯇꯅꯤ ꯑꯗꯨꯅ ꯑꯩꯅ ꯉꯁꯤꯐꯥꯎ ꯑꯩꯅ ꯇꯧꯔꯛꯄ ꯀꯥꯟꯗ ꯁꯨꯛ ꯁꯥꯡꯉꯕ ꯃꯇꯝꯁꯦ ꯑꯩꯅ ꯂꯩꯕꯥꯛꯀꯤ ꯁꯦꯕꯥ ꯇꯧꯕꯤꯕꯁꯦ ꯑꯩ ꯂꯩꯕꯥꯛ ꯃꯥꯅ ꯊꯕꯛꯁꯨ ꯇꯧꯔꯝꯃꯣꯏ ꯑꯗꯨꯒ ꯅꯝꯊꯥꯛꯁꯨ ꯇꯧꯔꯝꯃꯣꯏ ꯑꯗꯨꯅ ꯑꯩꯕꯨ ꯊꯥꯖꯕꯤꯔꯒ ꯑꯩꯕꯨ ꯅꯨꯡꯁꯤꯕꯤꯌꯨ ꯍꯥꯏꯅ ꯏꯕꯤꯂꯦꯟꯁꯦ ꯑꯩꯕꯨ ꯑꯃꯨꯛꯇꯪ ꯈꯨꯗꯣꯡꯆꯥꯕ ꯄꯤꯕꯤꯌꯨꯅ ꯍꯥꯏꯅ ꯃꯌꯥꯝꯗ ꯔꯤꯀ꯭ꯋꯦꯁ ꯇꯧꯖꯅꯤꯡꯉꯤ ꯑꯗꯨꯒ ꯏꯃꯥ ꯂꯩꯕꯥꯛꯁꯦ ꯀꯟꯕꯁꯦ ꯏꯂꯦꯛꯁꯟ ꯇꯣꯉꯥꯟ ꯊꯝꯃꯒ ꯑꯃꯨꯛ ꯏꯃꯥ ꯂꯩꯕꯥꯛ ꯀꯟꯕꯁꯦ ꯃꯌꯥꯝ ꯌꯥꯎꯗꯗꯤ ꯌꯥꯔꯣꯏꯀꯣ ꯄꯨꯂꯞ ꯂꯩꯃꯤꯟꯅꯕ ꯐꯨꯔꯨꯞ ꯃꯌꯥꯝꯁꯤꯡ ꯄꯨꯂꯞ ꯐꯝꯃꯤꯟꯅꯔꯒ ꯑꯝꯇꯪ ꯋꯥꯔꯤ ꯁꯥꯗꯣꯛꯑꯒ ꯏꯁꯨꯁꯤ ꯂꯣꯏꯁꯤꯟꯁꯤ ꯅꯠꯇ꯭ꯔꯗꯤ ꯋꯥꯕꯁꯤꯗ ꯁꯤꯗ ꯁꯔꯨꯛ ꯌꯥꯗꯣꯏꯁꯦ ꯄꯨꯂꯞ ꯋꯥꯃꯦꯟꯗꯨꯅꯤ ꯃꯩꯇꯩꯒꯤꯗꯤ ꯅꯠꯇꯦ ꯀꯨꯀꯤꯒꯤꯗꯤ ꯅꯠꯇꯦ ꯅꯥꯒꯥꯁꯤ ꯌꯥꯎꯗꯣꯏꯅꯤ ꯃꯩꯇꯩ ꯄꯥꯉꯜꯁꯤ ꯌꯥꯎꯗꯣꯏꯅꯤ ꯑꯗꯨꯅ ꯏꯁꯨ ꯂꯣꯏꯁꯤꯟꯕꯗ ꯃꯌꯥꯝ ꯑꯩ ꯁꯔꯨꯛ ꯅꯠꯇꯦ ꯅꯠꯇꯕ ꯄꯨꯂꯞ ꯑꯩꯒꯤ ꯃꯅꯤꯄꯨꯔ ꯅꯠꯇꯕ ꯑꯩꯒꯤ ꯃꯩꯇꯩ ꯅꯠꯇꯕ ꯑꯩꯈꯣꯏꯒꯤ ꯃꯅꯤꯄꯨꯔ ꯄꯨꯂꯞ ꯐꯨꯔꯨꯞ ꯃꯌꯥꯝꯁꯤꯅ ꯑꯩꯈꯣꯏꯒꯤ ꯃꯅꯤꯄꯨꯔ ꯄꯨꯂꯞ ꯁ꯭ꯇꯦꯟ ꯇꯧꯃꯤꯟꯅꯔꯒ ꯃꯅꯤꯄꯨꯔꯁꯤ ꯑꯝꯇ ꯀꯟꯁꯤ ꯃꯅꯤꯄꯨꯔꯁꯤ ꯌꯥꯝ ꯐꯖꯈ꯭ꯔꯕ ꯂꯩꯕꯥꯛꯅꯤ ꯃꯤꯅ ꯀꯜꯂꯛꯅꯕ ꯂꯩꯕꯥꯛꯅꯤ ꯑꯗꯣ ꯃꯤꯅ ꯊꯨꯒꯥꯏꯅꯕ ꯍꯣꯠꯅꯔꯤꯁꯤ ꯁꯤꯗ ꯌꯥꯔꯣꯏꯁꯤ ꯑꯩꯈꯣꯏ ꯄꯨꯂꯞ ꯆꯦꯠꯅ ꯑꯝꯇꯪ ꯂꯦꯞꯃꯤꯟꯅꯔꯒ ꯃꯅꯤꯄꯨꯔꯁꯤ ꯑꯐꯕ ꯈꯨꯟꯅꯥꯏ ꯑꯃ ꯁꯦꯝꯅꯕ ꯃꯌꯥꯝ ꯄꯨꯟꯅ ꯁꯔꯨꯛ ꯌꯥꯃꯤꯟꯅꯁꯤ ꯁꯤ ꯃꯌꯥꯝꯗ ꯍꯥꯏꯖꯒꯦ